ꯃꯅꯤꯄꯨꯔ ꯄꯨꯂꯤꯁ ꯇ꯭ꯔꯦꯅꯤꯡ ꯀꯣꯂꯦꯖ ꯄꯥꯡꯒꯩꯗ ꯄꯨꯂꯤꯁ ꯄꯔꯁꯣꯅꯦꯜ, CID ꯑꯃꯁꯨꯡ ꯂꯣ ꯑꯦꯟꯐꯣꯔꯁꯃꯦꯟꯠ ꯑꯦꯖꯦꯟꯁꯤꯁꯤꯡꯗ ꯁꯥꯏꯕꯔ ꯁꯦꯀ꯭ꯌꯨꯔꯤꯇꯤꯒꯤ ꯃꯇꯥꯡꯗ ꯇ꯭ꯔꯦꯅꯤꯡ ꯄꯤꯅꯕ ꯁꯥꯏꯕꯔ ꯁꯦꯀ꯭ꯌꯨꯔꯤꯇꯤ ꯂꯦꯕ ꯑꯃ ꯍꯥꯡꯗꯣꯛꯈ꯭ꯔꯦ꯫ Ministry of Electronics, Information and Technologyꯅ sponsor ꯇꯧꯗꯨꯅ National Institute of Electronics and Information Technology, NIELIT, ꯏꯝꯐꯥꯜꯒꯤ ꯃꯈꯥꯗ ꯍꯥꯡꯗꯣꯛꯈꯤꯕ ꯂꯦꯕ ꯑꯁꯤ ꯏꯝꯐꯥꯜ ꯋꯦꯁ ꯗꯤꯁꯇ꯭ꯔꯤꯛꯀꯤ ꯗꯦꯄ꯭ꯌꯨꯇꯤ ꯀꯃꯤꯁꯅꯔ ꯃꯌꯦꯡꯂꯝꯕꯝ ꯔꯥꯖꯀꯨꯃꯥꯔꯅ ꯃꯊꯧ ꯇꯧꯕ ꯍꯧꯍꯟꯈꯤ꯫ ꯂꯦꯕ ꯍꯥꯡꯗꯣꯛꯄꯒꯤ ꯊꯧꯔꯝ ꯑꯗꯨꯗ ꯅꯦꯂꯤꯠ ꯏꯝꯐꯥꯜꯒꯤ ꯑꯦꯛꯖꯤꯀ꯭ꯌꯨꯇꯤꯚ ꯗꯤꯔꯦꯛꯇꯔ ꯗꯣꯛꯇꯔ ꯌꯨꯝꯅꯥꯝ ꯖꯌꯟꯇꯅ ꯁꯥꯏꯕꯔ ꯁꯦꯀ꯭ꯌꯨꯔꯤꯇꯤꯒꯤ ꯃꯇꯥꯡꯗ ꯇ꯭ꯔꯦꯅꯤꯡ ꯄꯤꯕꯒꯤ ꯄ꯭ꯔꯣꯒ꯭ꯔꯥꯝ ꯑꯁꯤ ꯆꯍꯤ 3 ꯆꯠꯊꯒꯅꯤ꯫ ꯍꯥꯏꯔꯤꯕ ꯆꯍꯤ 3 ꯑꯁꯤꯒꯤ ꯃꯅꯨꯡꯗ ꯄꯨꯂꯤꯁ ꯄꯔꯁꯣꯅꯦꯜ, CID ꯑꯃꯁꯨꯡ ꯂꯣ ꯑꯦꯟꯐꯣꯔꯁꯃꯦꯟꯠ ꯑꯦꯖꯦꯟꯁꯤꯒꯤ ꯄꯔꯁꯣꯅꯦꯜ 3000ꯗ ꯇ꯭ꯔꯦꯅꯤꯡ ꯐꯪꯍꯟꯒꯅꯤ꯫ ꯆꯍꯤ 3ꯒꯤ ꯄ꯭ꯔꯣꯒ꯭ꯔꯥꯝ ꯑꯁꯤ ꯂꯣꯏꯕꯒ ꯖꯦꯅꯔꯦꯜ ꯄꯕ꯭ꯂꯤꯛꯁꯤꯡꯗꯁꯨ ꯀꯝꯄ꯭ꯌꯨꯇꯔ ꯑꯃꯗꯤ ꯁꯥꯏꯕꯔ ꯁꯦꯀ꯭ꯌꯨꯔꯤꯇꯤꯒꯤ ꯇ꯭ꯔꯦꯅꯤꯡ ꯐꯪꯍꯟꯒꯅꯤ ꯍꯥꯏꯅ ꯐꯣꯡꯗꯣꯔꯛꯈꯤ꯫ Ministry of Electronics and Information Technology sponsor ꯇꯧꯕ ꯁꯥꯏꯕꯔ ꯁꯦꯀ꯭ꯌꯨꯔꯤꯇꯤꯒꯤ ꯂꯦꯕ ꯑꯃ ꯏꯅꯣꯒ꯭ꯔꯦꯁꯟ ꯇꯧꯖꯕꯅꯤ꯫ ꯃꯁꯤꯗ ꯑꯩꯈꯣꯏꯒꯤ ꯏꯝꯐꯥꯜ ꯋꯦꯁꯀꯤ DC ꯑꯣꯏꯕꯤꯔꯤꯕ, ꯏꯁꯀꯤꯁꯨ ꯑꯦꯗꯤꯁꯅꯦꯜ ꯄꯨꯕꯤꯔꯤꯕ ꯑꯣꯖꯥ ꯔꯥꯖꯀꯨꯃꯥꯔ ꯂꯥꯛꯄꯤꯗꯨꯅ ꯁꯪꯒꯥꯕꯤꯔꯝꯃꯤ꯫ ꯑꯗꯨꯒ ꯁꯤꯒꯤ ꯄ꯭ꯔꯣꯒ꯭ꯔꯥꯝꯁꯤ ꯆꯍꯤ 2, ꯆꯍꯤ 3 ꯍꯥꯏꯕ ꯇꯥꯔꯦ, ꯆꯍꯤ 3ꯁꯤꯗ ꯃꯤ ꯄꯨꯂꯤꯁ ꯄꯔꯁꯣꯅꯦꯜ, CID ꯑꯃꯗꯤ ꯑꯩꯈꯣꯏꯒꯤ ꯂꯣ ꯑꯦꯟꯐꯣꯔꯁꯃꯦꯟꯠ ꯑꯦꯖꯦꯟꯁꯤ ꯃꯤ 3000ꯒꯨꯝꯕ ꯇ꯭ꯔꯦꯟ ꯇꯧꯒꯗꯕ꯫ ꯑꯗꯨꯒ ꯁꯤꯒꯤ ꯂꯦꯕꯁꯤꯃ ꯑꯩꯈꯣꯏꯒꯤ ꯇꯔꯞꯇꯒꯤ ꯄꯨꯂꯤꯁ ꯇ꯭ꯔꯦꯅꯤꯡ ꯁꯦꯟꯇꯔꯁꯤꯗ ꯑꯩꯈꯣꯏ ꯗꯣꯅꯦꯠ ꯇꯧꯖꯔꯦ꯫ ꯑꯗꯨꯒ ꯁꯤꯒꯤ ꯇ꯭ꯔꯦꯅꯤꯡꯁꯤ ꯂꯣꯏꯔꯕ ꯃꯇꯨꯡꯗ ꯖꯦꯅꯔꯦꯜ ꯄꯕ꯭ꯂꯤꯛꯁꯨ ꯁꯤꯗꯩꯁꯤꯗ ꯀꯝꯄ꯭ꯌꯨꯇꯔ ꯑꯃꯗꯤ ꯁꯥꯏꯕꯔ ꯁꯦꯀ꯭ꯌꯨꯔꯤꯇꯤꯒꯤ ꯇ꯭ꯔꯦꯅꯤꯡ ꯐꯪꯕꯤꯒꯅꯤ꯫